ꯄꯟꯊꯨꯡ ꯑꯃ꯫ ꯈꯨꯔꯥꯏ ꯂꯩꯃ ꯈꯣꯝꯗꯣꯟꯕꯤ, ꯐꯤꯒꯥꯎꯁꯥ, ꯂꯥꯏꯔꯣꯜ ꯁꯣꯟꯖ, ꯃꯆꯥ ꯃꯄꯥꯔꯤ ꯄꯤꯁꯛꯀꯤ ꯊꯋꯥꯏ ꯃꯤꯔꯦꯜ ꯑꯗꯨ ꯂꯧꯁꯤꯟꯖꯩ, ꯀꯣꯟꯁꯤꯟꯖꯩ꯫ ꯅꯥꯟꯊꯣꯛꯈꯤꯕ ꯌꯥꯗꯦꯒꯨꯝ ꯑꯗꯨꯛ ꯂꯨꯅ ꯆꯦꯛꯁꯤꯟꯅ꯫ ꯑꯉꯣꯝ ꯂꯥꯟꯆꯤꯡ ꯄꯨꯔꯦꯜꯅ ꯂꯩꯃ ꯃꯇꯧ ꯌꯦꯡꯖ ꯅꯣꯂꯨꯛꯅ ꯍꯪꯒꯠꯆꯔꯨꯏ꯫ ꯂꯩꯃꯕꯤ, ꯏꯕꯦꯝꯃ, ꯏꯕꯨꯡꯉꯣ ꯑꯉꯝꯇꯣꯟ ꯇꯥꯂꯣꯏ ꯑꯣꯏꯕꯤꯗꯤ ꯂꯦꯛꯊꯔꯛꯇꯨꯅ ꯒ꯭ꯌꯥꯟ ꯃꯥꯡꯍꯧꯔꯦꯗꯣ꯫ ꯑꯦ, ꯀꯅꯥꯒ ꯂꯩꯍꯧꯔꯤꯕ ꯃꯥꯕꯣ? ꯏꯅꯥꯏꯁꯤꯡꯅ ꯁꯦꯟꯅꯍꯟꯖꯔꯝ꯫ ꯅꯅꯥꯏ ꯑꯃꯨꯛ ꯊꯨꯅ ꯆꯪꯖꯔꯨꯒꯦ꯫ ꯐꯩ, ꯀꯨꯏꯔꯛ ꯐꯗꯦ, ꯊꯨꯔꯛꯎꯀꯣ꯫ ꯐꯒꯅꯤ ꯂꯩꯃꯕꯤ꯫ ꯂꯥꯟꯆꯤꯡ ꯄꯨꯔꯦꯜ ꯊꯨꯅ ꯌꯥꯡꯅ ꯃꯅꯥꯏꯁꯤꯡꯗꯨꯒ ꯂꯣꯏꯅꯅ ꯑꯟꯗ꯭ꯔꯣ ꯈꯨꯂꯦꯟ ꯎꯃꯪ ꯃꯥꯗꯤ ꯑꯁꯨꯛꯄ ꯃꯅꯨꯡꯗ ꯆꯪꯁꯤꯟꯈꯤ꯫ ꯑꯁꯨꯝ ꯑꯁꯨꯝ ꯂꯣꯛꯅꯨꯡ ꯑꯆꯧꯕ ꯌꯧꯗ꯭ꯔꯤꯉꯩ ꯃꯅꯥꯏ ꯈꯔ ꯃꯊ꯭ꯋꯥꯏ ꯍꯤꯡꯅꯕ ꯆꯦꯜꯂꯛꯄꯗꯨ ꯎꯔꯦ꯫ ꯍꯩ, ꯀꯔꯤ ꯃꯇꯧꯅꯣ? ꯄꯥꯔꯤ ꯄꯤꯁꯛ ꯇꯥꯂꯣꯏ ꯑꯣꯏꯕꯤꯕꯨ ꯁꯦꯅꯧ ꯌꯥꯊꯪ ꯄꯤꯔꯝꯂꯒ ꯅꯈꯣꯏꯗꯤ ꯑꯁꯨꯝ ꯆꯦꯜꯂꯛꯂꯤꯕ? ꯈꯪꯒꯅꯤ, ꯋꯥꯔꯛꯀꯦ, ꯍꯥꯏꯕ ꯏꯟꯗꯕ ꯂꯥꯟꯃꯤꯁꯤꯡꯁꯦ꯫ ꯁꯥꯎꯏ ꯂꯥꯟꯆꯤꯡ ꯄꯨꯔꯦꯜ, ꯈꯣꯜ ꯀꯟꯅ꯫ ꯍꯩ, ꯃꯤꯇꯝꯕꯥꯜꯁꯥ! ꯅꯕꯦꯝꯃ ꯑꯉꯝꯕꯤꯗꯤ, ꯍꯥ? ꯂꯥꯟꯆꯤꯡ ꯄꯨꯔꯦꯜ ꯎꯕꯗ ꯍꯦꯟꯅ ꯀꯤꯈ꯭ꯔꯦꯗꯣ꯫ ꯃꯌꯥꯝꯂꯛꯇꯒꯤ ꯈꯔ ꯍꯦꯟꯅ ꯊꯧꯅꯥ ꯐꯕ ꯑꯃꯅ, ꯀꯩ ꯑꯃꯣꯝ ꯁꯃꯨꯃꯨꯛ ꯆꯥꯎꯕꯤ ꯑꯃ ꯊꯣꯛꯂꯛꯇꯨꯅ ꯏꯕꯦꯝꯃ ꯃꯊ꯭ꯋꯥꯏ ꯂꯧꯍꯧꯔꯦ ꯂꯥꯟꯆꯤꯡ ꯄꯨꯔꯦꯜ꯫ ꯑꯦ, ꯀꯔꯤ ꯍꯥꯏꯕ ꯂꯥꯟꯃꯤ? ꯁꯦꯡꯂꯕ꯭ꯔꯥ? ꯑꯍꯣꯏ, ꯑꯩꯈꯣꯏꯕꯨ ꯉꯥꯛꯄꯤꯌꯨ꯫ ꯉꯝꯕ ꯃꯈꯩꯗꯤ ꯍꯣꯠꯅꯖꯕꯅꯤ꯫ ꯑꯗꯨꯕꯨ ꯀꯩ ꯑꯃꯣꯝꯗꯨꯅ ꯀꯟꯕ ꯊꯧꯕ ꯍꯦꯟꯃꯟꯈꯤꯕꯅ ꯅꯅꯥꯏ ꯑꯩꯈꯣꯏ ꯎꯄꯥꯏ ꯂꯩꯖꯗ꯭ꯔꯦ꯫ ꯂꯥꯎ, ꯏꯇꯨꯡ ꯏꯜꯂꯨ꯫ ꯂꯥꯟꯆꯤꯡ ꯄꯨꯔꯦꯜꯕꯨ ꯊꯋꯥꯏ ꯑꯔꯦꯝꯕꯗ ꯃꯥꯡꯒꯅꯤ, ꯊꯋꯥꯏ ꯊꯥꯒꯅꯤ, ꯂꯦꯡꯕꯤꯈꯤꯅꯨꯗ꯫ ꯍꯩ, ꯃꯤꯊꯤꯕꯣꯡ ꯃꯤꯇꯝꯕꯥꯜꯁꯥ! ꯆꯥꯔꯤꯕ ꯅꯣꯡꯃꯒꯤ ꯅꯊꯤꯕꯣꯡꯁꯤꯡꯗꯣ ꯑꯉꯣꯝ ꯅꯤꯡꯊꯧ ꯂꯩꯃꯅ ꯊꯥꯛꯄꯤꯔꯒ ꯊꯕꯛ ꯑꯃ ꯁꯤꯟꯅꯔꯝꯕ ꯐꯥꯎꯕ ꯍꯥꯏꯕ ꯏꯟꯕ ꯉꯝꯗꯕ꯫ ꯁꯤꯖꯈꯣ ꯆꯠꯂꯨ ꯅꯈꯣꯏꯗ, ꯀꯩꯅ ꯆꯥꯔꯣꯀꯣ꯫ ꯀꯤꯅ ꯀꯤꯅ ꯃꯌꯥꯝꯗꯣ ꯂꯥꯟꯆꯤꯡ ꯄꯨꯔꯦꯜꯒꯤ ꯃꯇꯨꯡ ꯏꯜꯂꯛꯂꯦ꯫ ꯂꯣꯛꯅꯨꯡ ꯌꯧꯔꯝꯗꯥꯏ ꯂꯟꯆꯦꯟꯕ ꯀꯥꯡꯕꯨꯒ ꯊꯦꯡꯅꯈ꯭ꯔꯦ꯫ ꯍꯦꯃꯥꯒꯤ ꯄꯥꯎꯗꯨ ꯇꯝꯂꯦ꯫ ꯍꯦꯔꯥ, ꯀꯔꯤꯅꯣ? ꯃꯇꯩ ꯃꯍꯥꯛ ꯑꯃ ꯏꯆꯥꯎ ꯆꯥꯎꯅ ꯌꯥꯎꯅ ꯌꯥꯎꯅ ꯃꯅꯥꯎꯅꯨꯄꯤꯕꯨ ꯀꯟ ꯉꯝꯗꯦ ꯍꯥꯏꯕꯁꯤ ꯑꯉꯣꯝ ꯄꯨꯋꯥꯔꯤꯗ ꯋꯥꯔꯤꯅ ꯍꯧꯔꯅꯤ꯫ ꯂꯟꯆꯦꯟꯕ ꯑꯩꯁꯤ ꯑꯁꯨꯛ ꯃꯤꯊꯤꯕꯣꯡ ꯃꯤꯇꯝꯕꯥꯜꯅꯤ ꯂꯧꯅꯈ꯭ꯔꯅꯤ꯫ ꯁꯤꯅ ꯃꯔꯝ ꯑꯃ꯫ ꯑꯇꯣꯞꯄ ꯃꯔꯝ ꯑꯃꯅ, ꯃꯔꯥꯏꯕꯛ ꯊꯤꯔꯕꯤ ꯍꯦꯃꯥꯒꯤ ꯃꯇꯧ ꯑꯗꯨ ꯂꯟꯆꯦꯟꯕꯅ ꯌꯦꯡꯕ ꯅꯨꯡꯉꯥꯏꯈꯤꯗ꯭ꯔꯕꯅꯤ꯫ ꯃꯥꯅꯁꯨ ꯈꯨꯃꯟ ꯆꯅꯨ ꯃꯅꯥꯎꯅꯨꯄꯤꯒꯤ ꯄꯨꯟꯁꯤ ꯑꯁꯤ ꯄꯥꯝꯃꯨꯖꯩ꯫ ꯅꯥꯀꯜ ꯑꯃꯗ ꯍꯦꯃꯥ ꯃꯥꯒꯤ ꯊꯧꯅꯥꯕꯨ ꯊꯥꯒꯠꯂꯤ꯫ ꯂꯣꯛꯅꯨꯡꯗ ꯂꯟꯆꯦꯟꯕꯅ ꯂꯨꯆꯤꯡꯗꯨꯅ ꯂꯥꯟꯆꯤꯡ ꯄꯨꯔꯦꯜꯅ ꯃꯇꯨꯡ ꯏꯟꯅ ꯌꯧꯁꯤꯟꯈ꯭ꯔꯦ꯫ ꯑꯗꯨꯕꯨ ꯍꯦꯃꯥ ꯊꯤꯕ ꯐꯪꯈꯤꯗꯦ ꯅꯨꯃꯤꯠ ꯑꯗꯨ꯫ ꯈꯨꯔꯥꯏ ꯂꯩꯃꯅ ꯀꯨꯏꯔꯛꯀꯅꯨ ꯍꯥꯏꯔꯛꯂꯕꯁꯨ, ꯅꯣꯡꯉꯥꯟꯕ ꯐꯥꯎꯕ ꯍꯦꯃꯥꯕꯨ ꯑꯅꯛꯄ ꯑꯔꯥꯞꯄ ꯎꯃꯪ ꯃꯅꯨꯡꯗ ꯁꯥ ꯀꯩ ꯂꯥꯟꯊꯦꯡꯅ ꯀꯥꯡꯕꯨ ꯑꯗꯨꯅ ꯀꯣꯏꯊꯤ ꯊꯤꯈꯤ, ꯃꯊ꯭ꯋꯥꯏ ꯈꯨꯕꯥꯛꯇ ꯍꯥꯞꯇꯨꯅ꯫ ꯂꯝꯑꯣꯛꯅ ꯂꯥꯟꯗꯥꯔꯛꯄꯗ ꯃꯅꯥꯏ ꯂꯥꯟꯃꯤ ꯀꯌꯥ ꯑꯃ ꯊꯤꯔꯦꯡꯈꯩ ꯁꯣꯛꯂꯦ꯫ ꯂꯟꯆꯦꯟꯕ ꯃꯁꯥꯃꯛꯁꯨ ꯊꯤꯅ ꯁꯣꯛꯂꯦ꯫ ꯄꯥꯝꯕ ꯑꯃꯒ ꯂꯥꯟꯊꯦꯡꯅꯕꯗ ꯂꯥꯟꯆꯤꯡ ꯄꯨꯔꯦꯜꯁꯨ ꯁꯣꯛꯂꯦ꯫ ꯆꯨꯝꯅ ꯃꯈꯣꯡ ꯊꯥꯡꯕ ꯉꯝꯕ ꯑꯃ ꯐꯥꯎꯕ ꯌꯥꯎꯗ꯭ꯔꯦ꯫ ꯅꯣꯡꯉꯥꯟꯈꯤꯕꯒꯤ ꯃꯔꯥꯏꯕꯛ ꯐꯕꯅꯤ꯫ ꯂꯟꯆꯦꯟꯕ ꯏꯇꯨꯞ ꯇꯨꯞꯊꯅ ꯃꯃꯥ ꯑꯄꯣꯛꯄꯤꯒꯤ ꯃꯥꯡꯗ ꯃꯀꯣꯛ ꯅꯣꯟꯅ ꯂꯦꯞ꯫ ꯏꯃꯥ ꯂꯩꯃꯥꯕꯤ, ꯏꯅꯥꯎ ꯑꯉꯝꯕꯤꯗꯣ ꯄꯥꯝꯕꯅ ꯁꯔꯥꯛ ꯇꯝꯈ꯭ꯔ ꯃꯥꯜꯂꯦ꯫ ꯍꯛꯆꯥꯡ ꯐꯥꯎꯕ ꯊꯤꯕ ꯅꯆꯥꯅ ꯐꯪꯖꯗ꯭ꯔꯦꯗꯣ꯫ ꯈꯨꯔꯥꯏ ꯂꯩꯃ ꯑꯗꯨꯝ ꯇꯧꯒꯅꯤ ꯍꯥꯟꯅꯅ ꯈꯪꯏ꯫ ꯃꯥꯏꯊꯣꯡꯒꯤ ꯑꯋꯥꯕ ꯂꯣꯠꯁꯤꯜꯂꯤ꯫ ꯑꯇꯤꯌꯥꯗ ꯃꯤꯠꯌꯦꯡꯐꯝ ꯑꯣꯏꯍꯟꯗꯨꯅ ꯇꯞꯅ ꯁꯣꯟꯖꯩ꯫ ꯑꯦ, ꯑꯣꯟꯊꯣꯛꯏꯗ꯫ ꯑꯉꯣꯝ ꯄꯨꯔꯦꯜ ꯃꯄꯨ ꯅꯪꯅ ꯅꯅꯥꯏꯁꯤꯡꯕꯨ ꯉꯥꯛꯄꯤꯌꯨꯀꯣ꯫ ꯂꯥꯟꯖꯗꯕ ꯏꯃꯧ ꯆꯍꯤ ꯅꯧꯖꯔꯤꯕ ꯑꯗꯨꯕꯨ ꯃꯊ꯭ꯋꯥꯏ ꯑꯉꯣꯝ ꯏꯍꯥꯛ ꯊꯛꯀꯤ ꯊꯥꯍꯜꯂꯤ ꯍꯥꯏꯕꯒꯤ ꯄꯥꯞ ꯄꯨꯝꯕ ꯅꯅꯥꯏꯒꯤ ꯏꯀꯣꯛ ꯊꯛꯇ ꯊꯥꯡꯒꯠꯆꯔꯤ꯫ ꯑꯣꯟꯊꯣꯛꯏꯗ, ꯏꯅꯦꯝꯒꯤ ꯍꯦꯃꯥ, ꯅꯪꯗꯤ ꯂꯥꯏꯕꯛ ꯐꯕꯤ꯫ ꯅꯄꯨꯔꯣꯏꯕ ꯁꯦꯕꯥꯒꯤꯗꯃꯛ ꯍꯔꯥꯎ ꯍꯔꯥꯎ ꯅꯊ꯭ꯋꯥꯏ ꯊꯥꯕ ꯉꯝꯖꯕꯗꯤ ꯅꯪꯗꯤ ꯁꯇꯤ ꯑꯣꯏꯔꯦꯀꯣ꯫ ꯅꯪꯒꯤ ꯊꯋꯥꯏꯅ ꯁꯥꯟꯇꯤ ꯂꯩꯅ ꯃꯄꯨ ꯈꯨꯌꯥꯗ ꯌꯧꯕ ꯉꯝꯖꯧ꯫ ꯏꯅꯦꯝꯕꯨ ꯋꯥꯔꯧꯒꯅꯨ, ꯈꯨꯃꯟ ꯆꯅꯨ꯫ ꯃꯥꯅ ꯈꯛ ꯊꯥꯖꯔꯨꯗꯦ, ꯑꯣꯏꯔꯣꯏꯗꯕꯅꯤ ꯈꯜꯂꯨꯏ꯫ ꯍꯦꯃꯥꯅ ꯃꯆꯥ ꯄꯤꯁꯛꯀꯤ ꯊꯋꯥꯏ ꯃꯤꯔꯦꯜꯕꯨ ꯐꯥꯔꯨꯕ꯫ ꯑꯗꯨꯕꯨ ꯂꯩꯃ ꯃꯍꯥꯛ ꯂꯥꯜꯂꯤ꯫ ꯄꯥꯡꯒꯜ ꯁꯣꯟꯕꯤ ꯍꯦꯃꯥꯅ ꯈꯪꯍꯜꯂꯝꯂꯤ꯫ ꯑꯁꯤꯅꯁꯨ ꯂꯣꯏꯗꯦꯗꯣ꯫ ꯍꯦꯃꯥ ꯃꯥꯅ ꯃꯥꯒꯤ ꯐꯤꯖꯤꯒꯤ ꯃꯅꯤ ꯑꯁꯤ ꯊꯋꯥꯏꯗꯒꯤꯁꯨ ꯍꯦꯟꯅ ꯄꯥꯝꯃꯨꯖꯩ꯫ ꯃꯥꯅ ꯃꯆꯥ ꯅꯨꯡꯁꯤꯕꯗꯒꯤ ꯍꯦꯃꯥꯅ ꯃꯄꯨꯔꯣꯏꯕ ꯅꯨꯡꯁꯤꯕꯅ ꯆꯥꯡ ꯇꯥꯈꯤꯗꯦ꯫ ꯍꯦꯃꯥꯅ ꯈꯪꯍꯜꯂꯝꯂꯤ꯫ ꯈꯨꯔꯥꯏ ꯂꯩꯃ ꯄꯦꯟꯗꯦ ꯑꯗꯨ꯫ ꯑꯗꯨꯕꯨ ꯎꯄꯥꯏ ꯂꯩꯇ꯭ꯔꯦꯗꯣ꯫ ꯈꯨꯔꯥꯏ ꯂꯩꯃꯅ ꯑꯅꯛꯄꯗꯒꯤ ꯃꯅꯥꯏ ꯑꯃꯗ ꯂꯩ ꯍꯦꯛꯍꯜꯂꯨꯏ꯫ ꯃꯗꯨ ꯎꯃꯪꯒꯤ ꯆꯤꯗꯥꯏꯗ ꯊꯥꯗꯣꯛꯂꯝꯂꯦ꯫ ꯏꯀꯥꯟ ꯀꯥꯟꯅꯗ ꯄꯟꯊꯗꯨꯅ ꯂꯩꯕ ꯀꯥꯟꯅꯗ꯭ꯔꯦ, ꯍꯟꯈꯤ ꯁꯪꯒꯨ ꯑꯗꯨ꯫ ꯂꯟꯆꯦꯟꯕꯗꯤ ꯍꯛꯆꯥꯡꯒꯤ ꯑꯁꯣꯛꯄ ꯆꯩꯅꯥꯈꯣꯜꯂꯛꯇ ꯃꯥꯒꯤ ꯌꯥꯡꯒꯣꯏ ꯊꯛꯇꯒꯤ ꯑꯟꯗ꯭ꯔꯣ ꯎꯃꯪ ꯑꯁꯣꯛꯄ ꯃꯥꯏꯀꯩꯗ ꯃꯨꯅ ꯃꯨꯅ ꯌꯦꯡꯖꯔꯝꯃꯤ꯫ ꯑꯗꯨꯕꯨ ꯈꯨꯔꯥꯏ ꯂꯩꯃꯗꯤ ꯑꯃꯨꯛ ꯐꯥꯎ ꯇꯨꯡ ꯍꯟꯅ ꯌꯦꯡꯂꯝꯗ꯭ꯔꯦ꯫ ꯐꯤꯖꯤ ꯅꯨꯡꯒꯤ ꯃꯆꯥ ꯄꯥꯔꯤ ꯄꯤꯁꯛꯀꯤ ꯊꯋꯥꯏ ꯃꯤꯔꯦꯜ ꯂꯥꯏꯑꯣꯏꯕ ꯆꯦꯛꯁꯤꯟꯅ ꯂꯨꯅ ꯄꯨꯈꯤ꯫ ꯂꯩꯍꯧꯔꯦ ꯍꯦꯃꯥꯒꯤ ꯈꯣꯡꯒꯨꯜ ꯃꯃꯤ ꯑꯟꯗ꯭ꯔꯣ ꯅꯪꯕꯨ ꯂꯝ ꯅꯨꯡꯁꯤ ꯑꯗꯨꯗ꯫ ꯑꯉꯣꯝ ꯃꯥꯏꯕ ꯃꯥꯏꯕꯤ ꯃꯀꯣꯛꯅ ꯈꯣꯝꯗꯣꯟꯕꯤꯅ ꯁꯤꯟꯅꯔꯛꯄ ꯄꯥꯔꯤ ꯄꯤꯁꯛꯀꯤ ꯍꯥꯡꯂꯤꯕ ꯊꯋꯥꯏ ꯃꯤꯔꯦꯜ ꯑꯗꯨ ꯄꯥꯔꯤ ꯍꯛꯆꯥꯡ ꯅꯨꯡꯗ ꯍꯥꯞꯆꯤꯟꯈ꯭ꯔꯦ꯫ ꯂꯩꯋꯥ ꯇꯤꯟꯋꯥ ꯂꯣꯏꯅꯥꯏꯗꯦ꯫ ꯈꯨꯔꯥꯏ ꯂꯩꯃ ꯃꯆꯥꯒꯤ ꯅꯥꯛꯇꯒꯤ ꯍꯦꯟꯗꯣꯛꯇꯦ꯫ ꯑꯟꯗ꯭ꯔꯣ ꯎꯃꯪ ꯆꯠꯂꯨꯕ ꯂꯥꯟꯃꯤꯁꯤꯡ ꯂꯟꯆꯦꯟꯕꯕꯨ ꯑꯉꯣꯝ ꯃꯥꯏꯕꯅ ꯂꯥꯌꯦꯡꯂꯤ ꯑꯁꯣꯛꯄꯁꯤꯡ ꯑꯗꯨ꯫ ꯑꯗꯨꯕꯨ ꯍꯦꯃꯥ ꯌꯥꯎꯔꯛꯇꯕꯒꯤ, ꯍꯜꯂꯛꯇꯕꯒꯤ ꯃꯔꯝꯗ ꯀꯅꯥꯅꯁꯨ ꯋꯥꯍꯪ ꯍꯪꯂꯛꯈꯤꯗ꯭ꯔꯦ꯫ ꯃꯤꯀꯨꯞ ꯈꯔ ꯏꯁꯣꯟ ꯁꯣꯟꯅ ꯀꯨꯐꯦꯠ ꯀꯥꯐꯦꯠ ꯑꯉꯣꯝ ꯂꯝꯂꯦꯟ ꯑꯗꯨꯗ ꯉꯥꯜꯂꯝꯕꯤ ꯑꯍꯤꯡꯒꯤ ꯇꯟꯗꯟ ꯑꯄꯤꯁꯛ ꯑꯃꯒꯨꯝꯂꯦ꯫ ꯑꯁꯨꯛ ꯊꯨꯅꯁꯨ ꯂꯥꯟꯖꯗ꯭ꯔꯕꯤ ꯀꯅꯥꯕꯨ ꯀꯥꯎꯊꯣꯛꯏꯗ, ꯑꯣꯟꯊꯣꯛꯏꯗ ꯑꯉꯣꯝ ꯅꯪꯒꯤ ꯅꯇꯧꯁꯤꯡ꯫ ꯅꯠꯇ꯭ꯔꯦ ꯍꯥꯏꯔꯒ ꯈꯨꯔꯥꯏ ꯂꯩꯃ ꯑꯉꯣꯝ ꯂꯪꯃꯥꯏ ꯅꯤꯡꯊꯧꯅ ꯄꯨꯝꯅꯃꯛꯀꯤ ꯃꯆꯤꯜ ꯃꯦꯟꯈ꯭ꯔꯕ꯭ꯔꯥ? ꯑꯣꯏꯔꯝꯕ ꯇꯥꯏ꯫ ꯅꯨꯃꯤꯠꯇꯨꯒꯤ ꯅꯨꯃꯤꯠ ꯍꯨꯝꯅꯤꯒꯤ ꯃꯇꯨꯡ ꯄꯥꯔꯤ ꯄꯤꯁꯛ ꯒ꯭ꯌꯥꯟ ꯂꯥꯛꯂꯦ꯫ ꯁꯣꯔ ꯆꯅꯤꯡ ꯇꯥꯅ ꯍꯣꯜꯂꯛꯂꯦ꯫ ꯃꯃꯤꯠ ꯄꯥꯡꯂꯛꯂꯦ꯫ ꯑꯅꯥ ꯂꯥꯌꯦꯡ ꯁꯦꯕꯥ ꯁꯦꯕꯤꯅꯒ ꯐꯝꯍꯟꯕꯅꯦ꯫ ꯃꯁꯥꯗꯨ ꯊꯨꯅ ꯀꯟꯈꯠꯂꯛꯏ꯫ ꯈꯨꯔꯥꯏ ꯂꯩꯃ ꯅꯦ ꯅꯥ ꯇꯥꯏ꯫ ꯑꯗꯨꯕꯨ ꯋꯥꯍꯪ ꯑꯁꯤꯒꯤ ꯄꯥꯎꯈꯨꯝꯁꯤꯕꯨ ꯃꯥꯅ ꯀꯔꯝ ꯄꯤꯔꯨꯁꯤꯕ? ꯍꯪꯂꯛꯀꯅꯤ ꯃꯆꯥ ꯄꯥꯔꯤ ꯄꯤꯁꯛꯅ, "ꯑꯩꯒꯤ ꯍꯦꯃꯥꯗꯤ ꯀꯗꯥꯏ?" ꯑꯗꯨꯕꯨ ꯈꯣꯝꯗꯣꯟꯕꯤꯅ ꯉꯝꯅꯕ ꯃꯆꯥ ꯄꯥꯔꯤ ꯄꯤꯁꯛꯄꯨ ꯊꯦꯝꯒꯅꯤ ꯁꯦꯝ ꯁꯥꯈꯤ꯫ ꯂꯟꯆꯦꯟꯕ ꯃꯁꯥꯗꯨ ꯁꯅꯥ ꯀꯣꯅꯨꯡ ꯐꯅ ꯀꯨꯏꯅ ꯀꯥꯗ꯭ꯔꯦ, ꯅꯥꯏ ꯍꯥꯏꯕꯒꯤ꯫ ꯅꯤꯡꯊꯦꯝꯁꯨ ꯂꯥꯛꯈꯤꯗ꯭ꯔꯦ꯫ ꯏꯆꯤꯛ ꯆꯤꯛꯅ ꯂꯩꯅꯩ ꯃꯄꯥꯜ ꯊꯣꯡꯗ꯫ ꯅꯨꯡꯗꯅ ꯃꯩꯔꯤꯛꯇꯒꯤ ꯃꯩꯖꯥꯎꯕꯤ ꯑꯣꯏꯒꯗꯕ ꯈꯥꯝꯕꯤ ꯑꯃꯗꯤ ꯃꯩꯍꯧꯔꯦ, ꯈꯪꯂꯤꯔꯣꯏ ꯀꯅꯥꯁꯨ꯫ ꯊꯣꯏꯅꯨ ꯊꯕꯥ ꯑꯉꯣꯝꯕꯨ ꯀꯤꯕꯗꯒꯤ ꯍꯦꯃꯥꯗꯤ ꯑꯟꯗ꯭ꯔꯣꯗ ꯀꯩꯗꯧꯍꯧꯔꯦ? ꯋꯥꯍꯪ ꯑꯁꯤ ꯍꯪꯉꯝꯗ꯭ꯔꯦꯗꯣ꯫ ꯁꯣꯏꯗꯅ ꯃꯊ꯭ꯋꯥꯏ ꯊꯥꯈ꯭ꯔꯕ꯭ꯔꯥ ꯆꯤꯡꯅꯖꯩ꯫ ꯍꯜꯂꯛꯇ꯭ꯔꯤꯕꯁꯤꯅꯗꯤ ꯁꯤꯔꯝꯂꯅꯤ꯫ ꯑꯣ, ꯄꯥꯝꯃꯨꯏꯗ, ꯃꯅꯥꯎ ꯁꯛꯄꯤ ꯈꯨꯃꯟ ꯆꯅꯨ꯫ ꯊꯥꯕꯨꯝ ꯑꯃ ꯍꯧꯈꯤ꯫ ꯉꯁꯤꯗꯤ ꯂꯣꯠꯄ ꯌꯥꯔꯣꯏꯗꯧꯔꯤ ꯈꯨꯔꯥꯏ ꯂꯩꯃ꯫ ꯃꯆꯥ ꯄꯥꯔꯤ ꯄꯤꯁꯛꯀꯤ ꯅꯤꯡꯉꯥꯏ ꯑꯁꯤ ꯊꯦꯝꯉꯝꯂꯛꯇ꯭ꯔꯦ꯫ ꯄꯥꯔꯤ ꯍꯧꯒꯠ ꯀꯥꯡꯈꯠꯄ ꯉꯝꯖꯔꯦ꯫ ꯊꯥꯕꯨꯝ ꯑꯃꯒꯤ ꯃꯇꯨꯡꯗꯗꯤ ꯍꯥꯟꯅꯒꯨꯝ ꯃꯁꯥꯗꯨ ꯅꯥꯈꯤꯗꯒꯨꯝ ꯈꯤꯡ ꯈꯤꯡ ꯂꯥꯎꯖꯔꯅꯤ꯫ ꯄꯥꯡꯒꯜ ꯇꯪꯈꯥꯏ ꯑꯃ ꯍꯟꯖꯤꯜꯂꯦ ꯍꯧꯖꯤꯛꯅ꯫ ꯃꯥꯒꯤ ꯁꯪꯒꯥꯏꯅꯨꯡꯗ ꯂꯩꯍꯟꯗꯦ꯫ ꯇꯣꯉꯥꯟꯕ ꯀꯥꯖꯥꯎ ꯑꯃ ꯁꯥ, ꯃꯥꯏꯕ ꯍꯟꯖꯕ ꯂꯣꯏꯁꯪꯗ ꯃꯥꯏꯕꯅ ꯁꯦꯟꯅꯍꯟ ꯊꯝꯃꯤ꯫ ꯑꯉꯣꯝ ꯀꯣꯅꯨꯡꯅꯨꯡꯗ꯫ ꯄꯥꯔꯤ, ꯏꯄꯨ ꯃꯥꯏꯕꯒ ꯋꯥꯔꯤ ꯁꯥꯟꯅꯔꯝꯃꯤ꯫ ꯈꯨꯔꯥꯏ ꯂꯩꯃ ꯅꯨꯡꯇꯤꯒꯨꯝ ꯃꯆꯥ ꯃꯇꯧ ꯌꯦꯡꯕ ꯑꯌꯨꯛ ꯌꯦꯟꯗꯥ ꯑꯉꯟꯕꯗ ꯃꯥꯏꯕ ꯂꯣꯏꯁꯪꯗ ꯊꯨꯡꯂꯔꯦ꯫ ꯃꯣꯃꯣꯟꯅ ꯃꯆꯥꯒꯤ ꯅꯥꯛꯇ ꯉꯦꯛ ꯐꯝꯊꯩ꯫ ꯅꯆꯥꯅ ꯈꯨꯔꯨꯝꯖꯔꯤ, ꯏꯃꯥ ꯂꯩꯃ꯫ ꯃꯪꯒꯣꯜ ꯑꯣꯏꯌꯣ꯫ ꯐꯝꯃꯨ, ꯐꯝꯃꯨ꯫ ꯄꯥꯔꯤ ꯃꯃꯥꯗ ꯃꯨꯟꯅ ꯌꯦꯡ꯫ ꯉꯁꯤꯗꯤ ꯍꯥꯏꯕꯤꯌꯨꯕ꯫ ꯀꯗꯥꯏ? ꯅꯃꯧ ꯑꯇꯣꯝꯕꯤ ꯈꯨꯃꯟ ꯆꯅꯨꯗꯤ, ꯏꯃꯥ ꯂꯩꯃ? ꯈꯣꯝꯗꯣꯟꯕꯤ ꯈꯨꯝꯗꯦ꯫ ꯏꯄꯨ ꯃꯥꯏꯕꯗ ꯁꯪꯇ꯭ꯔꯤꯛ ꯌꯦꯡꯂꯦ꯫ ꯏꯄꯨ ꯍꯧꯒꯠꯇꯨꯅ ꯃꯄꯥꯟꯗ ꯊꯣꯛꯈꯤ꯫ ꯃꯃꯥ ꯃꯆꯥ ꯈꯛꯅꯤ꯫ ꯄꯂꯦꯝ, ꯀꯗꯥꯏ? ꯑꯩꯒꯤ ꯇꯝꯐꯥ ꯌꯥꯏꯗꯤ? ꯈꯣꯝꯗꯣꯟꯕꯤ ꯁꯣꯔ ꯊꯤꯡꯒꯠꯇꯨꯅ, ꯊꯧꯅꯥ ꯂꯩꯌꯨ ꯏꯃꯥꯒꯤ ꯄꯥꯔꯤ ꯄꯤꯁꯛ꯫ ꯁꯨꯝꯗꯧꯈꯤꯕꯅꯤ꯫ ꯏꯁꯣꯔꯒꯤ ꯅꯣꯡꯗꯝꯅꯤ ꯀꯛꯐꯈꯤꯗꯦ꯫ ꯑꯟꯗ꯭ꯔꯣ ꯂꯣꯛꯅꯨꯡ ꯑꯆꯧꯕꯗ ꯄꯥꯝꯕ ꯍꯥꯠꯉꯩꯗ ꯅꯪꯒꯤ ꯊꯋꯥꯏ ꯃꯤꯔꯦꯜ ꯑꯃ ꯂꯩꯍꯧꯔꯤ꯫ ꯃꯗꯨ ꯂꯧꯕ ꯆꯠꯄ ꯇꯥꯈꯤ꯫ ꯅꯪꯕꯨ ꯊꯋꯥꯏꯗꯒꯤꯁꯨ ꯍꯦꯟꯅ ꯅꯤꯡꯖꯕ ꯄꯥꯝꯃꯨꯖꯕ ꯑꯣꯏꯒꯤ ꯂꯝꯗꯥꯡ ꯑꯣꯏꯕꯤ ꯀꯅꯥ ꯑꯃꯅ꯫ ꯏꯃꯥꯅ ꯑꯟꯗ꯭ꯔꯣ ꯂꯣꯛꯅꯨꯡ ꯆꯠꯀꯦ ꯊꯧꯔꯥꯡꯕꯗ ꯏꯃꯧꯗꯨꯅ ꯃꯥ ꯏꯇꯨꯡ ꯏꯟꯅꯖꯒꯦ ꯅꯤꯡꯉꯥꯏ ꯇꯧꯖꯩ꯫ ꯑꯩꯅ ꯃꯌꯥꯕꯤꯈꯤꯗꯦ꯫ ꯑꯗꯨꯒꯤ ꯃꯇꯨꯡ ꯅꯄꯥꯕꯨꯡ ꯅꯤꯡꯊꯧꯗ ꯃꯈꯣꯡ ꯁꯣꯛꯅ ꯍꯪꯒꯠꯆꯩ꯫ ꯌꯥꯊꯪꯒꯤ ꯃꯇꯨꯡ ꯏꯟꯅ ꯏꯇꯨꯡ ꯏꯟꯖꯥ ꯑꯟꯗ꯭ꯔꯣ ꯎꯃꯪ ꯑꯁꯨꯛꯄ ꯃꯅꯨꯡ ꯆꯪꯈꯤ꯫ ꯑꯗꯨꯕꯨ ꯄꯥꯔꯤ ꯄꯤꯁꯛ, ꯄꯥꯝꯕ ꯀꯩꯔꯦꯜ ꯅꯪꯅ ꯊꯋꯥꯏ ꯂꯧꯈꯤꯕꯗꯨꯒꯤ ꯇꯥꯂꯣꯏ ꯑꯣꯏꯒꯅꯤ꯫ ꯉꯥꯏꯗꯨꯅ ꯂꯩꯔꯝꯃꯤ ꯀꯩꯔꯦꯜ ꯑꯃꯨꯛ꯫ ꯅꯪꯒꯤ ꯊꯋꯥꯏ ꯃꯤꯔꯦꯜꯗꯤ ꯁꯤꯟꯅꯔꯛꯂꯦ꯫ ꯑꯗꯨꯒ ꯊꯋꯥꯏ ꯑꯃꯒꯤ ꯃꯍꯨꯠ ꯊꯋꯥꯏ ꯑꯃꯗꯤ ꯂꯧꯍꯧꯔꯦꯗꯣ꯫ ꯏꯃꯧ ꯇꯣꯝꯕꯤ ꯀꯩꯔꯦꯜ ꯈꯌꯥꯠꯇ ꯇꯥꯈ꯭ꯔꯦ꯫ ꯃꯥꯒꯤ ꯍꯛꯆꯥꯡ ꯐꯥꯎꯕ ꯊꯤꯕ ꯐꯪꯗ꯭ꯔꯦ꯫ ꯂꯥꯟꯃꯤ ꯀꯌꯥ ꯍꯟꯖꯤꯟ ꯍꯟꯖꯤꯟ ꯏꯃꯧ ꯇꯣꯝꯕꯤꯒꯤ ꯍꯛꯆꯥꯡ ꯊꯤꯕ ꯊꯥꯕ, ꯑꯗꯨꯕꯨ ꯐꯪꯈꯤꯗ꯭ꯔꯦ꯫ ꯊꯧꯅꯥ ꯂꯩꯌꯨ ꯏꯃꯥꯒꯤ ꯄꯥꯔꯤ ꯄꯤꯁꯛ, ꯊꯧꯅꯥ ꯂꯩꯌꯨ꯫ ꯈꯣꯝꯗꯣꯟꯕꯤ ꯃꯆꯥꯗ ꯁꯪꯇ꯭ꯔꯤꯛ ꯌꯦꯡꯂꯔꯦ꯫ ꯄꯥꯔꯤ ꯃꯃꯥꯗ ꯌꯦꯡꯂꯦ꯫ ꯋꯥꯍꯩ ꯑꯃ ꯍꯥꯏꯈꯤꯗ꯭ꯔꯦ꯫ ꯅꯣꯡꯉꯥꯟꯕꯒ ꯀꯅꯥꯅꯁꯨ ꯈꯥꯝꯕ ꯌꯥꯗꯈꯩ ꯑꯟꯗ꯭ꯔꯣ ꯈꯨꯂꯦꯟ ꯃꯥꯏꯀꯩ ꯄꯥꯡꯈꯤ꯫ ꯃꯥꯒꯤ ꯀꯥꯔꯨꯕ ꯄꯨꯈꯤ꯫ ꯀꯣꯔꯧ ꯅꯣꯡꯖꯥ 10ꯅꯤ ꯑꯉꯣꯝꯗ ꯍꯟꯖꯤꯜꯂꯛꯇꯦ꯫ ꯂꯪꯃꯥꯏ ꯅꯤꯡꯊꯧ ꯃꯤꯄꯥꯏꯅ ꯑꯉꯣꯝ ꯂꯥꯟꯃꯤ ꯁꯪꯒꯨ ꯁꯪꯒꯨ ꯊꯥꯈꯤ ꯃꯆꯥꯕꯨ ꯊꯤꯕ꯫ ꯑꯟꯗ꯭ꯔꯣ ꯎꯃꯪꯅꯨꯡꯗ ꯅꯨꯃꯤꯠ 10ꯅꯤꯗꯨ ꯀꯣꯏꯆꯠ ꯆꯠ, ꯑꯌꯨꯛ ꯅꯨꯃꯤꯗꯥꯡ ꯈꯛꯇ ꯃꯥꯒꯤ ꯇꯝꯐꯥ ꯌꯥꯏ ꯍꯛꯆꯥꯡ ꯊꯤꯖꯈꯤ ꯃꯥꯜꯂꯦ ꯄꯥꯔꯤ꯫ ꯐꯪꯕ ꯀꯧꯕ ꯂꯩꯈꯤꯗꯦ꯫ ꯃꯇꯧꯗꯨꯗ ꯄꯦꯟꯅꯈꯤꯕ, ꯍꯔꯥꯎꯖꯈꯤꯕ ꯍꯥꯏꯕꯕꯨ ꯀꯩꯔꯦꯜ ꯇꯥꯂꯣꯏ ꯀꯩ ꯑꯃꯣꯝ ꯑꯗꯨꯈꯛꯅꯤ꯫ ꯄꯥꯔꯤꯅ ꯍꯜꯂꯛꯄꯒ ꯄꯥꯎ ꯑꯗꯨ ꯁꯔꯥꯁꯟꯈꯤ꯫ ꯅꯤꯡꯊꯦꯝꯒꯤ ꯇꯨꯃꯟ ꯑꯣꯏꯕꯤ ꯈꯨꯃꯟ ꯆꯅꯨ ꯍꯦꯃꯥꯔꯥꯅꯤ ꯀꯩꯔꯦꯜ ꯈꯌꯥꯠꯇ ꯇꯥꯈ꯭ꯔꯦ, ꯃꯊ꯭ꯋꯥꯏ ꯊꯥꯈ꯭ꯔꯦ꯫ ꯑꯉꯣꯝꯗ ꯃꯥꯒꯤ ꯃꯊꯧ ꯃꯉꯝ ꯄꯥꯡꯊꯣꯛꯈ꯭ꯔꯦ꯫ ꯈꯨꯃꯟ ꯅꯤꯡꯊꯧ ꯂꯩꯃ ꯄ꯭ꯔꯖꯥ ꯄꯨꯝꯕ ꯄꯥꯎ ꯑꯗꯨ ꯇꯥꯏ꯫ ꯑꯗꯨꯕꯨ ꯍꯦꯃꯥꯒꯤ ꯃꯉꯥꯅꯤ ꯂꯩꯍꯨꯟ ꯆꯟꯕ ꯅꯨꯃꯤꯠꯇꯨꯗ ꯐꯥꯎ ꯃꯈꯣꯏ ꯀꯅꯥꯁꯨ ꯂꯥꯛꯈꯤꯗꯦ꯫ ꯈꯨꯃꯟ ꯊꯦꯝꯕꯇꯅꯤ ꯃꯌꯥꯝ ꯂꯛꯇ ꯇꯤꯟꯈꯤꯕ꯫ ꯄꯦꯟꯈꯤꯗꯕꯅ ꯄꯨꯝꯅꯃꯛꯁꯤ ꯀꯅꯥꯅ ꯊꯣꯛꯍꯟꯕꯅꯣ? ꯑꯣ, ꯆꯤꯟꯅꯗ ꯀꯦꯜꯂꯦꯗꯣ ꯈꯨꯃꯟ ꯆꯅꯨ ꯅꯪꯕꯨ꯫ ꯄꯥꯝꯃꯨꯏꯗ, ꯄꯥꯝꯃꯨꯏꯗ꯫ ꯑꯇꯥꯕꯁꯤꯡꯇꯅ ꯁꯣꯟꯅꯩ꯫ ꯑꯃꯅ ꯅꯤꯡꯊꯦꯝ ꯍꯦꯃꯥꯒꯤ ꯃꯉꯥꯅꯤ ꯂꯩꯍꯨꯟ ꯌꯥꯎꯕ ꯂꯥꯛꯈꯤꯗꯦ꯫ ꯂꯥꯛꯐꯝ ꯊꯣꯛꯄꯅꯤ꯫ ꯐꯔꯁꯨ ꯐꯠꯇ꯭ꯔꯁꯨ ꯃꯥꯒꯤ ꯇꯥꯂꯣꯏ ꯑꯣꯏꯔꯝꯕꯤꯅꯤ꯫ ꯑꯣꯏꯖꯕ ꯊꯤꯕꯤꯔ ꯈꯣꯝꯗꯣꯟꯕꯤ ꯅꯪꯕꯣ, ꯃꯆꯥ ꯄꯥꯔꯤ ꯄꯤꯁꯛꯀꯤ ꯇꯨꯡꯒꯤ ꯄꯨꯟꯁꯤꯒꯤ ꯐꯅꯕꯕꯨ ꯁꯤꯜꯂꯤꯕ꯭ꯔꯥ? ꯈꯨꯔꯥꯏ ꯂꯩꯃꯒꯤ ꯑꯅꯧꯕ ꯌꯥꯊꯪ ꯑꯃꯅꯤ꯫ ꯑꯉꯣꯝ ꯄꯨꯌꯥꯗ ꯍꯦꯃꯥꯔꯥꯅꯤ ꯃꯤꯡꯂꯦꯟ ꯑꯁꯤ ꯄꯨꯌꯥ ꯁꯨꯕꯁꯤꯡꯅ ꯆꯟꯍꯟꯈꯤꯗꯦ꯫ ꯄꯥꯔꯤ ꯄꯤꯁꯛꯅ ꯄꯨꯌꯥ ꯁꯨꯕ ꯃꯄꯨꯗ ꯀꯌꯥꯔꯛ ꯍꯥꯏꯖꯩ, ꯃꯥꯒꯤ ꯇꯥꯂꯣꯏ ꯑꯣꯏꯅ ꯍꯦꯃꯥ ꯃꯤꯡꯂꯦꯟ ꯑꯁꯤ ꯄꯨꯌꯥꯗ ꯆꯟꯁꯤꯟꯕꯤꯌꯨ ꯏꯄꯨ꯫ ꯑꯗꯨꯕꯨ ꯍꯣꯏꯇꯃꯛ ꯍꯥꯏꯈꯤ ꯏꯄꯨꯗꯨ꯫ ꯈꯣꯝꯗꯣꯟꯕꯤ ꯌꯥꯊꯪ ꯀꯤꯕꯗꯒꯤ ꯄꯥꯔꯤꯁꯤ ꯍꯧꯖꯤꯛꯁꯨ ꯑꯉꯣꯝ ꯄꯨꯌꯥꯗ ꯄꯥꯈꯪꯅꯤ ꯍꯥꯏꯅ ꯏꯔꯤ꯫ ꯍꯦꯃꯥꯒꯤ ꯈꯣꯡꯒꯨꯜ ꯃꯃꯤ ꯄꯨꯝꯕ ꯑꯉꯣꯝ ꯀꯣꯅꯨꯡꯗꯒꯤ ꯃꯨꯠꯈ꯭ꯔꯦꯗꯣ꯫ ꯑꯁꯨꯝ, ꯑꯁꯨꯝ꯫ ꯑꯗꯨꯕꯨ ꯀꯣꯛꯉꯝꯂꯔꯣꯏꯗꯣ꯫ ꯇꯝꯕ ꯀꯅꯥꯒꯤ ꯊꯃꯣꯏꯗ ꯇꯥꯍꯧꯕ ꯇꯝꯐꯥ ꯌꯥꯏꯃꯒꯤ ꯃꯃꯤ ꯑꯁꯤꯗꯤ ꯎꯗ꯭ꯔꯕ꯭ꯔꯥ ꯅꯈꯣꯏꯕꯣ? ꯁꯅꯥ ꯀꯣꯅꯨꯡꯔꯣꯝꯗꯅ ꯑꯔꯣꯟꯕ ꯄꯨꯝꯕꯒꯤ ꯍꯧꯔꯛꯐꯝ ꯂꯣꯏꯁꯤꯟꯐꯝ ꯑꯣꯏꯈ꯭ꯔꯦꯗꯣ꯫ ꯀꯌꯥ ꯑꯃꯅ ꯂꯣꯟꯅ ꯂꯣꯟꯅ ꯊꯋꯥꯏ ꯃꯥꯡꯈꯤꯕ, ꯂꯥꯏꯕꯛ ꯐꯅ ꯀꯅꯥꯅ ꯀꯦꯀꯨ ꯐꯣꯡꯉꯝꯈꯤꯕ꯫ ꯑꯗꯨꯕꯨ ꯂꯥꯏꯕꯛ ꯊꯤꯕꯁꯤꯡꯗꯤ ꯃꯁꯤꯡ ꯊꯤꯉꯝꯈꯤꯗꯦꯗꯣ꯫ ꯂꯩꯅꯨꯡꯁꯪ ꯃꯆꯥ ꯑꯃꯗꯅꯤ꯫ ꯂꯪꯊꯕꯥꯜ ꯆꯤꯡꯗꯣꯜꯅꯨꯡꯗ ꯅꯠꯇꯦ, ꯀꯪꯂꯥ ꯁꯥꯏꯒꯣꯜꯅꯨꯡꯗꯅꯤ꯫ ꯀꯨꯏꯔꯔꯣꯏ ꯍꯥꯏꯅꯩ, ꯀꯪꯂꯥ ꯁꯦꯝꯒꯠ ꯁꯥꯒꯠꯄ ꯂꯣꯏꯕꯒ ꯂꯪꯊꯕꯥꯜꯗꯒꯤ ꯀꯪꯂꯥꯗ ꯀꯣꯅꯨꯡ ꯍꯣꯡꯂꯛꯂꯅꯤ꯫ ꯌꯥꯝꯅ ꯁꯦꯝꯒꯠ ꯁꯥꯒꯠꯂꯝꯕꯅꯤ ꯀꯪꯂꯥ ꯑꯁꯤ꯫ ꯑꯗꯨꯕꯨ ꯀꯔꯤ ꯈꯨꯗꯣꯡ ꯆꯥꯗꯕ ꯂꯩꯕꯥꯛꯀꯤ ꯊꯧꯔꯝ ꯊꯧꯗꯥ ꯂꯩꯔꯕꯒꯦ? ꯂꯦꯞꯈꯤ꯫ ꯍꯟꯗꯛ ꯊꯥꯕꯨꯝ ꯑꯅꯤ ꯃꯌꯥ ꯁꯨꯖꯤꯟꯈ꯭ꯔꯦ꯫ ꯃꯤ ꯏꯇꯥꯛ ꯇꯥꯛꯏ ꯀꯪꯂꯥ ꯃꯅꯨꯡ꯫ ꯂꯥꯟꯃꯤꯁꯤꯡꯅ ꯆꯦꯛꯁꯤꯟꯅ ꯍꯥꯟꯅꯗꯒꯤ ꯍꯦꯟꯅ ꯀꯪꯂꯥ ꯄꯨꯝꯕꯗꯤ ꯉꯥꯛꯂꯤ꯫ ꯃꯔꯝꯗꯤ ꯅꯤꯡꯊꯦꯝ ꯇꯣꯏꯅ ꯀꯪꯂꯥꯔꯣꯝꯗ ꯀꯣꯏꯊꯣꯔꯛꯏ ꯍꯟꯗꯛꯁꯤ꯫ ꯍꯪꯆꯤꯠ ꯂꯥꯡꯕ ꯂꯥꯛꯂꯤꯕ꯭ꯔꯥ? ꯃꯁꯥꯅꯧ ꯊꯥꯏꯅꯒꯤ ꯂꯩꯔꯥꯡ ꯍꯦꯃꯥ ꯁꯤꯈ꯭ꯔꯦ ꯄꯥꯎ ꯇꯥꯕꯒꯤ ꯃꯥꯁꯨ ꯅꯨꯡꯉꯥꯏꯔꯝꯂꯣꯏꯗꯣ꯫ ꯅꯠꯇ꯭ꯔꯦ ꯍꯥꯏꯔꯒ ꯀꯔꯤ ꯃꯔꯝꯒꯤ? ꯃꯇꯥꯎ ꯂꯟꯆꯦꯟꯕꯒ ꯂꯣꯏꯅꯅ ꯀꯪꯂꯥ ꯌꯦꯡꯕ ꯂꯥꯛꯃꯤꯟꯅꯩ ꯉꯁꯤꯗꯤ꯫ ꯏꯆꯝ ꯆꯝꯅ ꯌꯥꯡꯒꯣꯏ ꯑꯃꯃꯝ ꯇꯣꯡꯗꯨꯅ, ꯌꯥꯡꯒꯣꯏ ꯇꯞꯂꯤ ꯇꯞꯂꯤ ꯊꯧꯗꯨꯅ ꯂꯟꯆꯦꯟꯕꯅ ꯃꯇꯥꯎꯗ ꯌꯦꯡ꯫ ꯏꯇꯥꯎ ꯅꯤꯡꯊꯧꯔꯦꯜ, ꯂꯣꯏꯁꯤꯜꯂꯝꯗꯥꯏꯗ ꯁꯦꯝꯒꯠ ꯁꯥꯒꯠꯄꯒꯤ ꯊꯕꯛ ꯑꯁꯤ ꯂꯦꯞꯄꯤꯔꯤꯕ ꯑꯁꯤꯕꯨ, ꯏꯇꯥꯎ ꯑꯉꯝꯍꯜ, ꯍꯥꯟꯅ ꯁꯦꯝꯒꯠꯈꯤꯕꯁꯤ ꯑꯁꯣꯏꯕ ꯐꯅ ꯌꯥꯝꯅ ꯌꯥꯎꯈ꯭ꯔꯦ꯫ ꯃꯁꯤ ꯃꯀꯣꯛꯇꯒꯤ ꯍꯟꯗꯕ ꯌꯥꯗ꯭ꯔꯦ꯫ ꯁꯤꯟꯍꯩꯕ ꯀꯌꯥ ꯂꯩꯇ꯭ꯔꯦ ꯑꯩꯒꯤ ꯀꯣꯅꯨꯡꯔꯣꯝꯗ꯫ ꯑꯗꯨꯅ ꯀꯁꯥꯔ ꯂꯩꯕꯥꯛꯇꯒꯤ ꯁꯤꯟꯍꯩꯕ ꯈꯔ ꯀꯧꯈꯤ꯫ ꯃꯈꯣꯏ ꯌꯧꯔꯛꯄꯒ ꯃꯈꯥ ꯑꯃꯨꯛ ꯆꯠꯊꯒꯅꯤ꯫ ꯑꯣ, ꯑꯍꯣꯏ ꯏꯇꯥꯎ, ꯑꯗꯨꯒꯨꯝꯕ ꯑꯃ ꯂꯩꯔꯕꯗꯤ꯫ ꯑꯗꯣ ꯏꯇꯥꯎ ꯂꯟꯆꯦꯟꯕ, ꯏꯅꯥꯎ ꯄꯥꯔꯤ ꯄꯤꯁꯛꯄꯨ ꯀꯝꯗꯧꯔꯤꯕ ꯍꯧꯖꯤꯛꯄꯣ? ꯄꯪꯂꯩ ꯂꯩꯖꯔꯤ ꯏꯇꯥꯎꯕꯨ, ꯍꯥꯟꯅꯒꯤ ꯍꯥꯃꯨ ꯍꯥꯃꯨꯅꯤ ꯃꯥꯗꯤ꯫ ꯀꯝꯗꯧꯅ ꯄꯪꯂꯩ ꯂꯩꯕꯅꯣ ꯃꯥꯅ ꯏꯇꯥꯎ ꯂꯟꯆꯦꯟꯕ? ꯈꯪꯗꯦ, ꯄꯨꯡꯑꯣꯟ ꯑꯣꯜꯂꯤ꯫ ꯏꯅꯥꯎꯅꯨꯄꯤ ꯈꯨꯃꯟ ꯆꯅꯨ ꯍꯥꯛꯇꯛꯇꯒꯤ ꯑꯩꯒꯤ ꯏꯅꯥꯎꯁꯤ ꯉꯥꯎꯆꯠꯅꯔꯦ꯫ ꯃꯤꯔꯣꯜ ꯇꯥꯗ꯭ꯔꯦ꯫ ꯅꯍꯥꯟ ꯅꯣꯡꯁꯨ ꯑꯩꯕꯨ ꯁꯛꯈꯪꯗꯕ ꯑꯃꯒꯨꯝ ꯃꯥꯅ ꯌꯦꯡ꯫ ꯏꯄꯥ ꯅꯤꯡꯊꯧ, ꯏꯃꯥ ꯂꯩꯃꯥꯕꯤ, ꯃꯀꯣꯛ ꯑꯗꯨꯛ ꯁꯥꯔꯦꯅꯦ ꯏꯇꯥꯎ ꯅꯤꯡꯊꯧꯔꯦꯜ꯫ ꯏꯇꯥꯎ, ꯑꯩꯁꯨ ꯏꯇꯥꯎꯕꯨ ꯊꯦꯝꯕ ꯅꯣꯡꯃ ꯂꯥꯛꯆꯒꯦ ꯁꯣꯏꯗꯅ꯫ ꯏꯅꯥꯎ ꯄꯥꯔꯤ ꯄꯤꯁꯛ ꯌꯦꯡꯁꯤꯟꯕꯤ ꯂꯩꯕꯤꯌꯨꯀꯣ꯫ ꯀꯣꯅꯨꯡꯗꯒ ꯂꯥꯛꯄꯤꯗ꯭ꯔꯁꯨ ꯌꯥꯏ, ꯏꯅꯥꯎ ꯃꯁꯥ ꯐꯒꯠꯇ꯭ꯔꯤ ꯐꯥꯎꯗꯤ꯫ ꯑꯗꯨꯝ ꯈꯟꯖꯩ ꯏꯇꯥꯎ ꯅꯤꯡꯊꯧꯔꯦꯜ ꯑꯩꯍꯥꯛꯁꯨ꯫ ꯂꯩꯀꯣꯜ ꯑꯃꯗ ꯎꯈꯥꯗ ꯄꯣꯊꯥꯔꯤꯀꯥꯟꯗꯨꯗꯅꯤ ꯂꯟꯆꯦꯟꯕ ꯃꯨꯟꯅ ꯃꯥꯏꯀꯩ ꯑꯃꯗ ꯌꯦꯡꯂꯤ, ꯅꯤꯡꯊꯦꯝꯅ ꯃꯥꯏꯀꯩ ꯑꯃꯗ, ꯀꯪꯂꯥ ꯅꯣꯡꯄꯣꯛ ꯃꯥꯏꯀꯩ ꯈꯔ ꯁꯨꯛꯄ ꯆꯤꯡꯗꯨꯝ ꯃꯆꯥ ꯑꯃꯁꯨ ꯂꯩꯕꯗꯨꯔꯣꯝꯗꯇꯅꯤ ꯃꯤꯠꯌꯦꯡ ꯊꯝꯂꯤ ꯅꯤꯡꯊꯦꯝꯗꯤ ꯍꯦꯛ ꯌꯧꯔꯛꯄꯗꯒꯤ꯫ ꯂꯟꯆꯦꯟꯕ ꯃꯤꯠꯁꯤꯡ ꯅꯥꯠꯁꯤꯡꯕ ꯑꯉꯝꯕꯅꯤ꯫ ꯅꯤꯡꯊꯧ ꯃꯆꯥ ꯀꯣꯛꯍꯜ ꯂꯥꯏꯍꯟꯅꯤ꯫ ꯑꯃꯨꯛ ꯃꯨꯟꯅ ꯌꯦꯡꯈꯤꯕ ꯎꯈꯤꯕ ꯁꯛꯇꯝ ꯑꯃꯕꯨ ꯄꯥꯛ ꯍꯦꯛ ꯀꯥꯎꯒꯟꯗꯦ꯫ ꯀꯨꯏꯔꯕꯒꯤ ꯃꯃꯥꯡꯗ ꯊꯥꯒꯣꯏꯕꯨ ꯂꯟꯆꯦꯟꯕꯅ ꯎꯈꯤꯕꯅꯤ꯫ ꯅꯤꯡꯊꯦꯝꯅ ꯍꯦꯃꯥꯕꯨ ꯀꯠꯂꯛꯈꯤꯕ ꯅꯨꯃꯤꯠꯇ ꯍꯦꯃꯥ ꯃꯇꯨꯡ ꯏꯟꯗꯨꯅ ꯁꯅꯥ ꯀꯣꯅꯨꯡꯗꯒꯤ ꯑꯉꯣꯝ ꯀꯣꯅꯨꯡ ꯇꯝꯅ ꯂꯥꯛꯃꯤꯟꯅꯈꯤꯕꯤ ꯊꯥꯒꯣꯏ, ꯂꯃꯈꯥꯡꯗ ꯁꯅꯥ ꯀꯣꯅꯨꯡꯔꯣꯝꯗ ꯑꯃꯨꯛ ꯃꯥꯏ ꯂꯩ ꯍꯟꯈꯤꯕꯤꯗꯨꯅꯤ꯫ ꯑꯍꯥꯟꯕ ꯌꯦꯡꯕꯗ ꯆꯤꯡꯅꯕ ꯋꯥꯈꯜꯂ, ꯑꯅꯤꯔꯛ ꯁꯨꯕꯗꯁꯨ ꯆꯤꯡꯅꯅ, ꯈꯔ ꯅꯛꯁꯤꯟꯅ ꯃꯌꯦꯛ ꯁꯦꯡꯅ ꯎꯔꯨꯕꯗ ꯈꯪꯂꯦ꯫ ꯃꯥꯅꯤ, ꯁꯣꯏꯗ꯭ꯔꯦ꯫ ꯍꯦꯃꯥ ꯇꯨꯡꯏꯟꯕꯤ ꯃꯅꯥꯏꯅꯨꯕꯤ ꯑꯗꯨꯅꯤ꯫ ꯀꯔꯤ ꯇꯧꯔꯤ? ꯃꯥꯗꯤ ꯃꯇꯣꯝꯇ ꯀꯪꯂꯥꯁꯤꯗꯕꯣ? ꯏꯇꯥꯎ ꯅꯤꯡꯊꯧꯔꯦꯜ, ꯑꯥꯗꯒꯤ ꯅꯨꯔꯥ ꯂꯩ ꯍꯦꯛꯂꯤꯕꯤ ꯑꯁꯤꯕꯨ? ꯅꯤꯡꯊꯦꯝ ꯉꯛꯅ ꯌꯦꯡꯂꯛꯏ ꯃꯨꯟꯅ ꯃꯤꯀꯨꯞ ꯑꯃ꯫ ꯁꯛꯐꯝ ꯑꯗꯨ ꯀꯩꯁꯨ ꯇꯧꯗꯦ, ꯍꯥꯟꯅꯒꯨꯝ꯫ ꯑꯦ, ꯂꯩꯃ ꯃꯅꯥꯏ ꯅꯨꯄꯤꯁꯤꯡ ꯑꯣꯏꯒꯅꯤ ꯏꯇꯥꯎ꯫ ꯂꯩꯃꯁꯤꯡꯒ ꯀꯪꯂꯥ ꯀꯣꯏꯊꯣꯛꯆꯔꯛꯂꯤ ꯃꯥꯜꯂꯤ꯫ ꯑꯦ, ꯂꯩꯃ ꯀꯅꯥ ꯂꯦꯡꯕꯤꯔꯛꯄꯅꯣꯅꯦ ꯏꯇꯥꯎ ꯉꯁꯤꯕꯣ? ꯈꯪꯗꯦꯕꯣ ꯆꯞ ꯆꯥꯕꯗꯤ ꯏꯇꯥꯎꯕꯨ꯫ ꯏꯅꯥꯏ ꯀꯧꯗꯨꯅ ꯍꯪꯒꯦ ꯏꯇꯥꯎ꯫ ꯑꯦ, ꯍꯪꯕꯤꯔꯨꯔꯅꯨ ꯏꯇꯥꯎ ꯅꯤꯡꯊꯧꯔꯦꯜ꯫ ꯆꯝꯅ ꯃꯇꯣꯝꯇ ꯏꯊꯥ ꯊꯥꯖꯗ ꯁꯤꯗ ꯂꯩꯔꯝꯕꯁꯤꯗ ꯁꯨꯝ ꯍꯪꯒꯠꯆꯕꯅꯤ꯫ ꯑꯣ, ꯑꯗꯨꯒꯤꯔꯗꯣ ꯏꯇꯥꯎ? ꯑꯁꯤꯕꯨ ꯏꯅꯥꯎꯅꯨꯄꯤ ꯂꯥꯏꯑꯣꯏꯈ꯭ꯔꯕꯤ ꯈꯨꯃꯟ ꯆꯅꯨꯒꯤ ꯃꯅꯥꯏ ꯅꯨꯄꯤꯗꯨ ꯃꯥꯟꯈ꯭ꯔꯦꯗ꯫ ꯅꯤꯡꯊꯦꯝ ꯈꯨꯝꯈꯤꯗꯦ꯫ ꯊꯥꯒꯣꯏ ꯑꯗꯨ ꯀꯨꯏꯅ ꯂꯩꯔꯝꯗꯦ꯫ ꯃꯈꯣꯏꯅ ꯂꯥꯞꯇꯛ ꯎꯈꯥꯗ ꯂꯩꯕꯗꯨ ꯎꯈ꯭ꯔ ꯃꯥꯜꯂꯦ꯫ ꯇꯐꯤꯡ ꯇꯐꯤꯡ ꯆꯦꯟꯆꯠ ꯆꯠꯈꯤ꯫ ꯍꯩꯒ ꯍꯦꯛꯈꯤꯗ꯭ꯔꯦ꯫ ꯃꯇꯧꯗꯨꯗ ꯂꯟꯆꯦꯟꯕꯅ ꯍꯦꯟꯅ ꯉꯛꯍꯧꯕꯅꯤ꯫ ꯑꯗꯨꯕꯨ ꯀꯩꯁꯨ ꯂꯩꯔꯝꯂꯣꯏ꯫ ꯂꯥꯛꯆꯔꯒ ꯃꯈꯣꯏ ꯎꯕꯗ ꯀꯤꯈ꯭ꯔ ꯃꯥꯜꯂꯦ ꯈꯟꯖꯍꯧꯏ꯫ ꯅꯤꯡꯊꯦꯝꯒꯤ ꯋꯥꯕꯨ ꯂꯟꯆꯦꯟꯕꯅ ꯃꯇꯥꯎ ꯅꯤꯡꯕꯅ ꯊꯥꯖꯈꯤ꯫ ꯅꯤꯡꯊꯦꯝꯒ ꯄꯨꯟꯅ ꯍꯟꯃꯤꯟꯅꯔꯛꯏ꯫ ꯂꯟꯆꯦꯟꯕ ꯑꯉꯣꯝ ꯀꯣꯅꯨꯡ ꯃꯥꯏꯀꯩ ꯄꯥꯡꯈ꯭ꯔꯦ꯫ ꯅꯤꯡꯊꯦꯝꯅ ꯁꯅꯥ ꯀꯣꯅꯨꯡ ꯂꯪꯊꯕꯥꯜ ꯃꯥꯏꯀꯩ꯫ ꯑꯗꯨꯕꯨ ꯌꯧꯐꯥꯠꯇ꯭ꯔꯤꯉꯩ ꯂꯃꯈꯥꯡꯗ ꯌꯥꯡꯒꯣꯏ ꯃꯃꯥꯏ ꯂꯩꯈ꯭ꯔꯦ꯫ ꯈꯨꯔꯖꯤ ꯂꯥꯛꯇꯨꯅ ꯆꯤꯡ, ꯁꯥꯖꯩ ꯍꯥꯏꯒꯠꯇꯨꯅ ꯃꯥꯒꯤ ꯌꯥꯡꯒꯣꯏꯗ ꯊꯥ, ꯅꯨꯡꯁꯤꯠ ꯃꯥꯡ ꯊꯥ, ꯃꯅꯥꯏ ꯀꯅꯥꯁꯨ ꯃꯇꯨꯡ ꯏꯜꯍꯟꯗ ꯀꯪꯂꯥ ꯃꯁꯥꯏꯒꯣꯜꯗ ꯅꯨꯃꯤꯗꯥꯡ ꯋꯥꯏꯔꯝ ꯌꯥꯆꯪꯕꯗ ꯌꯥꯡꯒꯣꯏ ꯊꯧꯖꯤꯟꯈꯤ꯫ ꯅꯣꯡꯄꯣꯛ ꯃꯥꯏꯀꯩ ꯆꯤꯡꯗꯨꯝ ꯂꯩꯕꯔꯣꯝꯗ ꯌꯧꯁꯤꯟꯈꯤ꯫ ꯇꯍꯥ ꯇꯍꯥꯅ ꯌꯥꯡꯒꯣꯏ ꯈꯥꯝ ꯆꯦꯟꯁꯤꯜꯂꯛꯏ꯫ ꯆꯤꯡꯗꯨꯝ ꯃꯈꯥꯗ ꯂꯩꯅꯨꯡꯁꯪ ꯑꯃ ꯂꯩ꯫ ꯏꯄꯤꯛ ꯄꯤꯛꯏ꯫ ꯃꯤ ꯑꯅꯤ ꯑꯍꯨꯝꯗꯤ ꯃꯔꯥꯡ ꯀꯥꯏꯅ ꯂꯩꯕ ꯌꯥꯒꯅꯤ꯫ ꯂꯩꯅꯨꯡꯁꯪ ꯑꯗꯨ ꯅꯤꯡꯊꯤꯅ ꯃꯑꯣꯡ ꯇꯥꯅ ꯁꯥꯔꯤ꯫ ꯅꯨꯡꯁꯥ ꯃꯉꯥꯜꯗꯤ ꯐꯪꯗꯦ꯫ ꯃꯩꯔꯥ ꯊꯥꯜꯂꯤ꯫ ꯏꯀꯣꯏ ꯀꯣꯏꯅ ꯃꯅꯨꯡ ꯑꯗꯨ ꯏꯉꯥꯟ ꯉꯥꯜꯂꯤ꯫ ꯅꯥꯔꯛ ꯃꯣꯡꯁꯣꯡꯅ ꯂꯩꯅꯨꯡꯁꯪ ꯊꯣꯡ ꯑꯗꯨ ꯂꯩ ꯈꯪꯍꯟꯗ ꯂꯣꯠꯁꯤꯟꯕꯅꯤ꯫ ꯅꯤꯡꯊꯦꯝꯅ ꯃꯅꯨꯡꯗ ꯆꯪꯁꯤꯟꯈ꯭ꯔꯦ꯫ ꯊꯥꯒꯣꯏ, ꯅꯤꯡꯊꯦꯝꯒꯤ ꯌꯥꯡꯒꯣꯏ ꯈꯨꯔꯨꯞ ꯃꯈꯣꯜ ꯇꯥꯈ꯭ꯔꯦ꯫ ꯀꯤꯈꯤꯕꯅ ꯃꯈꯨ ꯇꯥꯅ ꯂꯩꯃꯥꯏꯗ ꯀꯨꯟꯗꯨꯅ ꯃꯉꯛ ꯅꯣꯟꯅ ꯃꯈꯨꯠ ꯑꯅꯤ ꯂꯣꯟꯅ ꯃꯇꯝꯕꯥꯛꯇ ꯊꯝꯖ ꯂꯥꯟꯖꯔꯦ ꯍꯥꯏꯖꯔꯤꯕꯒꯨꯝ ꯂꯩꯔꯦ꯫ ꯅꯤꯡꯊꯦꯝ ꯊꯥꯒꯣꯏꯕꯨ ꯍꯟꯅ ꯌꯦꯡꯂꯝꯗꯦ꯫ ꯂꯩꯅꯨꯡꯁꯪ ꯀꯥ ꯑꯔꯣꯏꯕꯔꯣꯝꯗ ꯊꯣꯡ ꯅꯝꯂꯛꯏ꯫ ꯑꯗꯨꯕꯨ ꯍꯥꯟꯅꯒꯨꯝ ꯉꯁꯤꯁꯨ ꯊꯣꯡ ꯑꯗꯨ ꯍꯥꯡꯉꯨ ꯀꯧꯕ ꯃꯌꯥꯈꯤꯗ꯭ꯔꯦ꯫ ꯅꯤꯡꯊꯦꯝ ꯁꯥꯎꯗꯦ, ꯄꯦꯟꯗꯕ ꯎꯠꯇꯦ꯫ ꯈꯣꯟꯖꯦꯜ ꯇꯞꯅ ꯍꯥꯟꯅꯒꯨꯝ, "ꯏꯁꯥꯅꯧ ꯅꯪꯕꯨ ꯇꯥꯗꯕ꯭ꯔꯥ? ꯑꯩ ꯂꯥꯛꯂꯤꯅꯦ꯫ ꯏꯁꯥꯅꯧ ꯈꯨꯃꯟ ꯆꯅꯨ ꯍꯦꯃꯥ, ꯅꯪꯕꯨꯅꯦ꯫" ꯊꯣꯡ ꯅꯝꯃꯤ꯫ ꯄꯧꯔꯣꯜ ꯑꯗꯨ ꯆꯦꯠꯃꯟꯕꯒꯤꯔꯥ ꯅꯠꯇ꯭ꯔꯒ ꯃꯅꯨꯡꯗ ꯇꯥꯁꯤꯟꯗꯨꯅ ꯂꯩꯔꯤꯕꯤ ꯅꯨꯔꯥ ꯑꯗꯨꯅ ꯃꯅꯨꯡ ꯀꯟꯃꯟꯕꯒꯤꯔꯥ? ꯅꯤꯡꯊꯦꯝꯅ ꯅꯨꯔꯥꯗꯨꯕꯨ ꯀꯤꯕꯒꯤ ꯊꯧꯅꯥ ꯐꯔꯕ ꯅꯤꯡꯊꯧꯔꯦꯜ ꯑꯣꯏꯗꯨꯅꯁꯨ ꯊꯣꯡ ꯃꯆꯥ ꯑꯗꯨꯕꯨ ꯉꯁꯤ ꯐꯥꯎꯕ ꯅꯝꯈꯥꯏꯕ ꯉꯝꯗ꯭ꯔꯤꯕꯔꯥ? ꯍꯦꯃꯥ ꯃꯥꯕꯨ ꯀꯤꯔꯨꯕꯒꯤꯔꯥ? ꯊꯣꯡ ꯀꯂꯞ ꯅꯝꯂꯛꯏ꯫ "ꯏꯁꯥꯅꯧ, ꯅꯪꯕꯨ ꯌꯥꯋꯥ ꯑꯃꯠꯇꯗꯤ ꯈꯨꯝꯂꯛꯎꯒꯕ? ꯑꯩꯕꯨ ꯂꯩꯉꯝꯗ꯭ꯔꯦꯅꯦ꯫ ꯀꯌꯥ ꯀꯨꯏꯔꯦ ꯅꯪꯒꯤ ꯃꯥꯏꯊꯣꯡ ꯊꯝꯕꯥꯜ ꯏꯅꯥꯛꯇ ꯂꯩꯅ ꯂꯩꯅ ꯎꯉꯝꯗꯕ, ꯅꯪꯒꯤ ꯅꯋꯥꯍꯩ ꯑꯃ ꯐꯥꯎꯕ ꯇꯥꯕ ꯐꯪꯂꯛꯇꯕ꯫ ꯏꯁꯥꯅꯧ ꯍꯦꯃꯥ, ꯅꯪꯕꯨ ꯑꯃꯨꯛꯇꯗꯤ ꯊꯣꯡꯒꯤ ꯄꯧꯔꯣꯜ ꯑꯁꯤ ꯀꯥꯡꯂꯨꯒꯕ?" ꯊꯥꯒꯣꯏꯅ ꯀꯤꯅ ꯅꯤꯡꯊꯦꯝꯒꯤ ꯈꯣꯟꯖꯦꯜ ꯇꯥꯔꯤ꯫ ꯈꯨꯔꯨ ꯀꯨꯟꯗꯨꯅ ꯂꯩꯃꯥꯏ ꯊꯛꯇꯒꯤ ꯃꯆꯤ ꯂꯦꯡꯗ꯭ꯔꯤ꯫ ꯀꯅꯥꯅ ꯈꯪꯁꯤꯒꯕ ꯑꯁꯤꯃꯗꯤ? ꯆꯟꯗ꯭ꯔꯅꯗꯤ ꯆꯤꯗꯥꯏꯗ ꯑꯊꯦꯡꯕ ꯊꯥꯁꯤ ꯑꯍꯤꯡꯗ ꯇꯨꯝꯄꯥꯛ ꯇꯥꯁꯤꯟ ꯆꯔꯣꯠ ꯍꯥꯕꯨꯡ ꯑꯃꯒꯤ ꯃꯔꯨꯝꯗ ꯐꯝꯂꯤ ꯇꯝꯕ ꯑꯃ꯫ ꯑꯍꯤꯡ ꯆꯨꯞꯄ ꯐꯝꯂꯔꯦ, ꯂꯩꯔꯒꯦꯁꯨ ꯍꯥꯏꯔꯅꯤ꯫ ꯉꯁꯤꯅ ꯑꯍꯥꯟꯕ ꯃꯇꯧꯁꯨ ꯑꯣꯏꯗ꯭ꯔꯦꯗꯣ꯫ ꯆꯟꯗ꯭ꯔꯅꯗꯤ ꯏꯃꯥꯏꯗ ꯉꯁꯤꯗꯤ ꯑꯇꯤꯌꯥꯒꯤ ꯊꯥꯖꯒꯤ ꯇꯅꯤꯛ ꯇꯅꯤꯛꯂꯕ ꯃꯃꯤꯁꯨ ꯇꯥꯗ꯭ꯔꯦ꯫ ꯊꯥꯁꯤ ꯑꯗꯨ ꯊꯥꯃꯝꯈꯤꯕꯅ ꯃꯁꯦꯛ ꯃꯉꯥꯜ ꯃꯆꯦꯠ ꯑꯃꯠꯇ ꯎꯔꯗ꯭ꯔꯦ꯫ ꯑꯗꯨꯕꯨ ꯌꯦꯡꯂꯤ, ꯅꯤꯛ ꯅꯤꯛ ꯂꯥꯎꯔꯕꯤ ꯏꯃꯥꯏꯗꯨꯗ ꯇꯥꯎꯊꯔꯛꯂꯕꯒꯨꯝ ꯂꯩꯔꯕꯒꯨꯝ ꯊꯃꯣꯏ ꯂꯀꯥꯅꯨꯡꯒꯤ ꯇꯝꯐꯥꯌꯥꯏ ꯄꯥꯔꯤ ꯄꯤꯁꯛꯅꯗꯤ ꯂꯪꯊꯕꯥꯜ ꯆꯤꯡꯗꯣꯜꯒꯤ ꯋꯥꯡꯂꯕ ꯂꯥꯏꯑꯣꯏꯔꯕ ꯍꯩꯕꯣꯡ ꯄꯥꯝꯕꯤ ꯃꯇꯣꯜꯗꯒꯤ ꯑꯍꯤꯡꯒꯤ ꯀꯣꯀꯤꯜꯅ ꯀꯨꯍꯨ ꯀꯨꯍꯨ ꯈꯣꯡꯂꯛꯄ꯫ ꯊꯥꯃꯝꯕ ꯑꯍꯤꯡꯒꯤ ꯂꯩꯇꯦꯡ ꯑꯣꯏꯍꯟꯈ꯭ꯔꯦ꯫ ꯃꯣꯡ ꯍꯥꯗ ꯂꯩꯔꯝꯕ ꯄꯥꯔꯤ ꯄꯤꯁꯛꯄꯨ ꯅꯣꯛꯍꯜꯂꯤ, ꯀꯞꯍꯜꯂꯤ꯫ ꯀꯣꯀꯤꯜ ꯑꯗꯨ ꯇꯨꯝꯊꯈ꯭ꯔ ꯃꯥꯜꯂꯦ꯫ ꯈꯣꯡꯉꯨ ꯀꯧꯕꯗ ꯃꯌꯥꯈꯤꯗ꯭ꯔꯦ꯫ ꯄꯥꯔꯤ ꯄꯤꯁꯛ ꯂꯩꯉꯝꯂꯛꯇ꯭ꯔꯦ꯫ ꯇꯍꯥ ꯇꯍꯥ ꯍꯧꯒꯠꯇꯨꯅ ꯇꯨꯔꯦꯜ ꯏꯔꯣꯜꯅꯨꯡꯗ ꯆꯣꯡꯊꯒꯦ ꯊꯧꯔꯥꯡꯈ꯭ꯔꯦ꯫ ꯆꯩꯔꯣꯜ ꯑꯃꯒ ꯂꯣꯏꯅꯅ꯫ ꯀꯗꯥꯏ, ꯀꯗꯥꯏ ꯄꯤꯌꯨ? ꯑꯩꯒꯤ ꯌꯥꯏ ꯆꯟꯗ꯭ꯔꯅꯗꯤ ꯅꯪꯕꯨ ꯂꯣꯠꯁꯤꯜꯂꯅꯨ, ꯑꯩꯒꯤ ꯇꯝꯐꯥ ꯌꯥꯏ꯫ ꯎꯗ꯭ꯔꯕ꯭ꯔꯥ ꯅꯈꯣꯏꯕꯣ? ꯃꯤꯅꯨꯡꯁꯤ ꯈꯪꯗꯦ ꯆꯩꯕꯤꯔꯝꯕ ꯇꯝꯕꯗꯨꯅꯤ꯫ ꯑꯣꯏꯔꯦꯗꯣ ꯉꯁꯤꯗꯤ ꯌꯥꯏꯃ ꯁꯨꯝꯂꯥꯡꯒꯤ ꯑꯉꯥꯎꯕ꯫